ꯃꯌꯥꯝ ꯉꯁꯤꯗꯤ ꯗꯤꯅꯥ ꯆꯠꯂꯨꯏꯌꯦ ꯍꯥꯏꯗꯤ ꯁꯟꯗꯥꯗꯣ ꯑꯩꯈꯣꯏꯒꯤ ꯁꯟꯗꯥ ꯇꯥꯔꯦꯕꯀꯣ ꯑꯗꯣ ꯁꯟꯗꯥ ꯇꯤꯅꯥ ꯂꯩꯌꯦꯕ ꯑꯩꯈꯣꯏ ꯁꯤꯗ ꯑꯗꯨꯗꯨꯅ ꯇꯤꯅꯥ ꯈꯣꯏꯔꯝꯃꯨꯒꯦ ꯍꯩꯔꯨꯛꯁꯦ ꯄꯨꯔꯦ ꯑꯗꯒꯤ ꯑꯔꯨꯕꯗꯤ ꯃꯣꯝꯕꯇꯤ ꯂꯩꯔꯅꯤ ꯑꯗꯨꯒ ꯑꯩ ꯑꯗꯨꯝ ꯀꯜꯂꯨꯔꯅꯤ ꯃꯌꯥꯝ ꯃꯥꯆꯧꯕꯤ ꯑꯣꯏ ꯄꯥꯕꯨꯡꯁꯨ ꯌꯨꯝꯗꯅꯤ ꯁꯤꯒꯅꯤ ꯇꯧꯔꯤꯗꯣ ꯑꯗꯣ ꯑꯩ ꯉꯁꯥꯏ ꯑꯩꯗꯤ ꯍꯩꯔꯨꯛꯇꯤ ꯊꯝꯃꯝꯃꯦꯕꯀꯣ ꯌꯦꯡꯍꯜꯂꯛꯀꯦ ꯃꯌꯥꯝ ꯃꯃꯥꯏꯔꯣ ꯂꯥꯛꯀꯅꯤ ꯉꯥꯏꯍꯥꯛ ꯂꯩꯔꯒ ꯁꯤꯒ ꯂꯩꯔꯦ ꯁꯤꯒ ꯂꯩꯔꯦ ꯍꯩꯔꯨꯛꯇꯤ ꯊꯝꯃꯝꯃꯦ ꯃꯌꯥꯝ ꯂꯥꯏ ꯈꯨꯔꯝꯕ ꯆꯠꯂꯨꯒꯦ ꯍꯥꯏꯗꯤ ꯉꯁꯥꯏꯕꯨꯗꯤ ꯍꯩꯔꯨꯛ ꯊꯤꯜꯂꯨꯔꯦꯕ ꯑꯗꯣ ꯍꯧꯖꯤꯛ ꯃꯜꯂꯞ ꯁꯣꯟꯕ ꯈꯣꯠꯄ ꯇꯧꯔꯤ ꯑꯗꯨꯗꯨꯅ ꯍꯧꯖꯤꯛ ꯆꯠꯂꯨꯈꯤꯒꯦ ꯃꯌꯥꯝ ꯍꯩꯔꯨꯛ ꯄꯨꯖꯥ ꯇꯧꯔꯤ ꯁꯤ ꯃꯌꯥꯝꯁꯦ ꯂꯥꯏꯛ ꯀꯌꯥꯝ ꯃꯤ ꯈꯨꯖꯥꯝꯅꯤ ꯁꯤꯗꯤ ꯃꯤ ꯈꯨꯖꯥꯝ ꯑꯃꯅꯤ ꯃꯌꯥꯝ ꯀꯅ ꯅꯨꯄꯤ ꯀꯥꯡꯕꯨꯁꯦ ꯍꯥꯏ ꯑꯝꯇ ꯇꯧꯔꯧꯗꯅ ꯀꯩꯅꯣ ꯏꯀꯥꯏꯅꯨ ꯀꯩ ꯏꯀꯥꯏꯕ ꯑꯩꯈꯣꯏꯗꯤ ꯕꯕꯥ ꯏꯀꯥꯏꯕꯒ ꯁꯥꯔꯤꯌꯦ ꯑꯗꯤ ꯏꯀꯥꯏꯕꯒ ꯁꯥꯔꯦ ꯍꯥꯏꯕ ꯀꯩꯀꯩꯅꯣ ꯇꯧꯔꯤ ꯂꯥꯏ ꯈꯨꯔꯨꯝꯅꯔꯤ
짜도 파. Cháu bia. Cháu bia. Ayan, kita video sa dalo sendiri hai berhari Maya masih je hendak kembali datang tani sujari besar. Maya tapi